ꯌꯦꯡꯉꯨꯅꯦ꯫ ꯈꯔ ꯅꯛꯁꯤꯜꯂꯨꯅꯦ꯫ Good morning, guys, welcome back to my channel. ꯃꯌꯥꯝ ꯅꯨꯡꯉꯥꯏꯕꯤꯔꯤꯅ ꯈꯜꯂꯤ꯫ ꯍꯧꯖꯤꯛ ꯈꯛꯇ ꯅꯨꯡꯁꯥꯁꯦ ꯈꯔ ꯈꯔ ꯊꯣꯛꯂꯛꯑꯦꯀꯣ꯫ ꯉꯁꯥꯏ ꯅꯣꯡꯉꯥꯜꯂꯝꯗꯥꯏꯗꯒꯤ ꯅꯣꯡ ꯆꯨꯕꯅꯦ꯫ ꯍꯧꯖꯤꯛ ꯈꯛꯇ ꯅꯨꯡꯁꯥ ꯊꯣꯛꯂꯛꯑꯦ꯫ ꯑꯩ ꯅꯨꯡꯁꯥ ꯊꯣꯛꯑꯔꯣꯏꯗ꯭ꯔꯥ, ꯅꯣꯡ ꯈꯤꯛꯂꯤ ꯈꯤꯛꯂꯤ ꯆꯨꯔꯗ꯭ꯔꯥꯅ ꯈꯜꯂꯨꯔꯕꯅꯦ꯫ ꯑꯗꯨꯒ ꯃꯩꯁꯨ ꯃꯨꯠꯈ꯭ꯔꯦ ꯉꯁꯥꯏ ꯑꯌꯨꯛꯇꯒꯤ꯫ ꯑꯗꯨꯒ ꯉꯁꯤ ꯅꯨꯃꯤꯠ ꯇꯥꯔꯤꯛ 27 ꯗꯤꯁꯦꯝꯕꯔꯒꯤꯀꯣ, ꯑꯩꯈꯣꯏ ꯊꯣꯏꯕꯤꯒꯤ ꯕꯔꯊꯗꯦ, ꯆꯍꯤ 4 ꯁꯨꯔꯦ ꯃꯥ ꯉꯁꯤ꯫ ꯑꯗꯨꯅ ꯉꯁꯤ ꯕꯔꯊꯗꯦ ꯁꯦꯂꯦꯕ꯭ꯔꯦꯠ ꯇꯧꯗꯣꯔꯤ꯫ ꯃꯌꯥꯝꯁꯤꯗ ꯆꯥꯛ ꯆꯥꯗꯣꯔꯤꯀꯣ꯫ ꯁ꯭ꯋꯥꯏꯗ ꯂꯩꯍꯧꯕꯅꯦ ꯊꯣꯏꯕꯤꯗꯣ, ꯀꯗꯥꯏꯗ ꯃꯥꯡꯈ꯭ꯔꯕꯅꯣ ꯈꯪꯗ꯭ꯔꯦ꯫ ꯑꯗꯨꯅ ꯏꯔꯨ ꯉꯟꯇꯥ ꯂꯨꯊꯣꯛꯀꯗꯕꯁꯨ ꯃꯩꯁꯨ ꯂꯥꯛꯇꯕꯅꯤꯅ ꯍꯣꯔꯦꯟ ꯀꯣꯟꯅ ꯇꯞꯅ ꯏꯪꯅ ꯂꯨꯔꯒꯦ꯫ ꯃꯃꯥꯗꯤ? ꯁꯁꯤ, ꯅꯪ ꯉꯟꯅ ꯆꯠꯀꯅꯤ ꯍꯥꯏꯗꯥꯏ? ꯃꯥ ꯀꯦꯁ ꯆꯠꯇꯣꯔꯤꯕ꯭ꯔꯣ? ꯍꯣꯏ, ꯃꯥꯗꯤ ꯀꯦꯁ ꯅꯠꯇꯦ, ꯃꯥ ꯑꯣꯐꯤꯁꯇ ꯊꯕꯛ ꯌꯥꯝ ꯂꯩꯌꯦ꯫ ꯑꯣ, ꯗ꯭ꯔꯦꯁ ꯁꯦꯠꯄ ꯂꯣꯏꯔꯝꯃꯤꯅ꯫ ꯆꯥꯛ ꯈꯔ ꯆꯥꯗꯣꯏ ꯅꯠꯇ꯭ꯔꯣ? ꯆꯥꯔꯣ꯫ ꯑꯩ ꯗ꯭ꯔꯦꯁ ꯍꯣꯡꯒꯦ꯫ ꯊꯣꯏꯕꯤ! ꯊꯣꯏꯕꯤ! ꯑꯝꯇ ꯂꯥꯛꯑꯣ, ꯊꯣꯛꯂꯛꯑꯣ ꯑꯝꯇ꯫ ꯐꯩ, ꯐꯩ, ꯐꯩ꯫ ꯃꯥ ꯃꯥꯏ ꯀꯥꯗ ꯂꯩ, ꯊꯣꯛꯂꯛꯎ ꯌꯥꯗꯦꯀꯣ꯫ ꯑꯗꯨꯅ ꯀꯅꯥꯒꯤꯅꯣ ꯈꯪꯗꯦ꯫ ꯑꯗꯨꯅ ꯅꯣꯡ ꯆꯨꯔꯦ, ꯅꯣꯡꯁꯨ ꯆꯨꯗꯣꯔꯤꯀꯣ꯫ ꯑꯩꯗꯤ ꯉꯁꯥꯏ ꯅꯨꯡꯁꯥꯒ ꯊꯣꯛꯂꯛꯄꯗꯨꯗ ꯅꯣꯡ ꯍꯥꯡꯒꯗ꯭ꯔꯅ ꯈꯜꯂꯨꯕꯅꯤ꯫ ꯑꯗꯒꯤ ꯃꯩꯁꯨ ꯌꯥꯗꯦꯅ ꯍꯥꯏ, ꯂꯥꯛꯄꯨꯗꯤ ꯂꯥꯛꯀꯅꯤꯅ ꯍꯥꯏ, ꯑꯗꯣ ꯅꯣꯡ ꯆꯨꯔꯛꯄꯁꯤꯗ ꯃꯦꯟ ꯇꯥꯗꯦ꯫ ꯍꯣꯔꯦꯟ ꯊꯣꯏꯕꯤꯒꯤ ꯕꯔꯊꯗꯦ ꯇꯧꯗꯣꯏꯁꯤꯒ ꯖꯦꯅꯦꯔꯦꯇꯔꯅꯕꯨꯗꯤ ꯇꯧꯅꯦꯕ, ꯑꯗꯨ ꯑꯣꯏꯔꯁꯨ ꯃꯩꯗꯣ ꯂꯥꯛꯑꯗꯤ ꯖꯦꯅꯦꯔꯦꯇꯔꯒꯤꯗꯤ ꯄꯣꯏꯟ ꯌꯥꯝꯗꯦꯗꯅ ꯆꯪꯉꯤꯗꯣ, ꯂꯣꯏꯅꯃꯛ ꯆꯪꯗꯦꯗꯅ, ꯍꯥꯏꯗꯤ ꯕꯜꯕ ꯑꯃ ꯑꯃꯒꯨꯝꯕ ꯈꯛꯇꯅꯤ꯫ ꯑꯗꯨꯅ ꯉꯁꯤꯒꯤ ꯋꯦꯗꯔꯁꯦ ꯐꯖꯗꯣꯔꯤꯀꯣ, ꯅꯣꯡ ꯍꯥꯡꯉꯣꯏꯗꯣꯔꯤ꯫ ꯅꯣꯡ ꯆꯨꯗ꯭ꯔꯒꯁꯨ ꯁꯤꯒꯤ ꯁꯨꯃꯥꯏꯅ ꯂꯩꯔꯤꯕ ꯅꯨꯡꯊꯤ ꯅꯣꯡ ꯃꯪꯉꯒ ꯂꯩꯔꯤꯕ ꯁ꯭ꯇꯥꯏꯜꯁꯦ ꯑꯗꯨꯝ ꯂꯩꯗꯣꯔꯤꯕ ꯉꯁꯤꯁꯦ꯫ ꯅꯣꯡꯁꯤꯗꯤ ꯀꯜꯂꯤꯍꯦ꯫ ꯀꯩ, ꯉꯥꯗꯤ ꯁꯦꯝꯃꯛꯇ꯭ꯔꯕꯣ? ꯍꯥ? ꯉꯥꯗꯤ ꯁꯦꯝꯃꯛꯇ꯭ꯔꯦꯕ? ꯍꯧꯖꯤꯛ ꯄꯨꯡ 12 ꯇꯥꯁꯟꯈ꯭ꯔꯦ꯫ ꯑꯩꯁꯨ ꯏꯔꯨ ꯃꯥꯏꯊꯕ ꯂꯣꯏꯔꯦ, ꯀꯣꯏ ꯅꯨꯡ ꯐꯥꯟꯗꯣꯛꯑꯦ꯫ ꯑꯩꯈꯣꯏꯅ ꯉꯥ ꯀꯟꯅ ꯁꯦꯝꯃꯤ꯫ ꯀꯦꯖꯤ ꯀꯌꯥꯅꯣ? 2.5, 3꯫ ꯌꯦꯟꯗꯤ ꯂꯧꯔꯕꯣ? ꯑꯗꯨ ꯍꯧꯖꯤꯛ ꯊꯣꯡꯕ ꯍꯧꯔꯒꯦ ꯍꯥꯏꯔ? ꯍꯧꯔꯗꯝꯅꯤ꯫ ꯑꯁ, ꯉꯜꯂꯤ ꯉꯜꯂꯤꯍꯦ꯫ ꯌꯦꯟ ꯑꯅꯤ ꯊꯣꯛꯂ ꯊꯣꯡꯗ ꯌꯥꯔꯣꯏ꯫ ꯃꯈꯥꯗ? ꯕꯔꯅꯔ ꯁꯦꯝꯃꯕꯣ? ꯅꯠꯇꯦ, ꯕꯔꯅꯔ ꯁꯦꯝꯃꯕꯣ? ꯑꯗꯨꯗꯤ ꯁꯤ ꯄꯨꯊꯕꯤꯔꯝꯃꯒꯦ꯫ ꯁꯤꯒꯤ ꯅꯣꯞꯁꯤꯅꯦꯕꯀꯣ, ꯅꯍꯥꯟꯒꯥꯏ ꯌꯥꯗꯦ ꯍꯥꯏꯗꯣ꯫ ꯁꯨꯝ ꯇꯣꯏꯅ ꯁꯤꯖꯤꯟꯅꯔꯛꯄꯒꯤ ꯑꯩꯈꯣꯏꯒꯤ ꯃꯟꯊꯔꯛꯄꯒꯤ ꯇꯥꯏꯞꯇ ꯁꯤ ꯀꯩꯅꯣ ꯇꯧꯔꯛꯄ ꯍꯥꯏꯇꯥꯔꯦ꯫ ꯑꯗꯨꯅꯤꯗ꯫ ꯑꯗꯨꯅ ꯌꯦꯟ ꯃꯈꯥꯗ ꯀꯦꯖꯤ 10 ꯀꯣ, 10 kg꯫ ꯑꯩꯒꯤ ꯍꯣꯔꯦꯟ ꯑꯩꯅ ꯇꯦꯁ ꯇꯧꯔ ꯂꯧꯒꯦ꯫ ꯑꯩꯈꯣꯏ ꯕꯔꯊꯗꯦ ꯒꯔꯜꯗꯣ ꯑꯩ ꯉꯁꯤꯒꯤ ꯎꯗ꯭ꯔꯤꯕꯅꯤ, ꯑꯩ ꯉꯁꯥꯏ ꯂꯥꯛꯑꯣꯕ꯫ ꯊꯣꯏꯕꯤ! ꯊꯣꯏꯕꯤ! ꯀꯩꯅꯣ? ꯑꯩꯅ ꯉꯥꯏꯍꯥꯛ ꯂꯩꯔ ꯆꯠꯈ꯭ꯔꯅꯤ, ꯀꯩꯒꯤꯅꯣ? ꯁꯦ꯫ ꯅꯪ ꯉꯁꯥꯏ ꯕꯥꯆꯧ ꯂꯥꯛꯑꯣ ꯍꯥꯏꯔꯒ ꯂꯥꯛꯇꯕ? ꯁꯦ, ꯁꯦ, ꯁꯦ꯫ ꯅꯪ ꯉꯁꯤ ꯀꯩ? ꯀꯦꯛ ꯄꯨꯔꯛꯑꯕꯣ ꯅꯪꯒꯤ? ꯀꯦꯛ ꯄꯨꯔꯛꯑꯕꯕ? ꯑꯃ ꯉꯥ ꯁꯦꯝꯃꯤꯌꯦ꯫ ꯉꯥ ꯁꯦꯝꯃꯤꯌꯦ, ꯅꯠꯇꯦ, ꯃꯥ ꯂꯣꯏꯔꯒ ꯑꯗꯨꯝ ꯇꯧꯔꯒꯦ, ꯀꯩꯗꯧꯔꯒꯦ? ꯏꯊꯟꯗꯅ ꯊꯥꯡꯕꯗꯤ ꯌꯥꯗꯕꯅꯤꯅ꯫ ꯅꯪ ꯀꯦꯛ ꯄꯨꯔꯛꯑꯕꯕ? ꯀꯥꯏ ꯌꯦꯡꯉꯤꯅꯣ ꯕꯥꯆꯧ, ꯑꯝꯇ ꯌꯦꯡꯁꯦ꯫ ꯄꯥꯏ, ꯄꯥꯏ, ꯄꯥꯏ꯫ ꯀꯥꯇꯤꯗꯨ ꯊꯝꯃꯣ, ꯀꯥꯇꯤꯗꯨ ꯊꯝꯃꯣ꯫ ꯀꯥꯇꯤ ꯄꯥꯏꯒꯅꯨ꯫ ꯑꯩꯈꯣꯏ ꯊꯣꯏꯕꯤꯒꯤ ꯍꯦꯄꯤ ꯕꯔꯊꯗꯦꯒꯤ ꯒꯤꯐ꯫ ꯆꯥꯅꯤꯗ, ꯈꯔ ꯆꯥꯎꯅ ꯑꯗꯨꯝ ꯂꯤꯛꯆꯖꯅꯤ꯫ ꯆꯥꯗꯗꯤ ꯍꯜꯂꯛꯀꯦꯕꯨꯗꯤ ꯍꯥꯏꯔꯝꯃꯤ꯫ ꯆꯥꯅꯤꯃꯦ, ꯃꯗꯨꯒꯤ ꯄꯤꯔꯗꯤ ꯌꯥꯔꯣꯏꯃꯦ꯫ ꯁꯦ, ꯁꯦ, ꯍꯔꯥꯎꯕꯤꯒꯩ ꯇꯧꯔꯤ꯫ ꯀꯧꯗꯅ, ꯀꯅꯥ ꯀꯧꯕꯅꯣ? ꯕꯕꯥ ꯀꯧꯔꯣ, ꯒꯤꯐ ꯄꯨꯔꯛꯑꯦꯅ꯫ ꯀꯟꯅ ꯀꯧꯋꯣ, ꯀꯟꯅ ꯀꯧꯋꯣ꯫ ꯈꯔꯗꯤ ꯆꯥꯎꯗꯧ ꯃꯥꯜꯂꯦ꯫ ꯀꯩꯅꯣ, ꯑꯗꯨ ꯌꯥꯝ ꯆꯤꯜꯂꯤꯗꯨꯕꯣ? ꯃꯅꯨꯡꯗ ꯌꯥꯝ ꯊꯥꯕ ꯐꯔꯒ ꯌꯥꯝ ꯌꯥꯎꯔꯤ꯫ ꯅꯠꯇꯦꯗ, ꯑꯩꯅ ꯍꯥꯏꯕꯗꯤ ꯃꯅꯨꯡꯒꯤ ꯖꯔꯁꯤꯗꯨ ꯂꯧꯊꯣꯛꯄꯤꯔꯣꯗꯅ꯫ ꯌꯥꯏ, ꯂꯧꯊꯣꯛꯇꯣꯏꯕ? ꯂꯧ, ꯂꯧꯊꯣꯛꯑꯒ ꯐꯖꯅ ꯂꯤꯠꯂꯣ꯫ ꯑꯗꯨ ꯂꯧꯊꯣꯛ, ꯑꯗꯨ ꯂꯧꯊꯣꯛ꯫ ꯅꯠꯇꯤꯌꯦ, ꯅꯠꯇꯤꯌꯦ, ꯆꯥꯕ꯭ꯔꯥ ꯌꯦꯡꯉꯣ ꯅꯪ꯫ ꯅꯠꯇ꯭ꯔꯗꯤ ꯁꯤꯟꯗꯣꯏꯅꯦ ꯃꯤ ꯊꯣꯏꯕꯤ꯫ ꯆꯥꯕ꯭ꯔꯥ ꯌꯦꯡꯉꯨꯅꯦ ꯍꯦ, ꯑꯝꯇ ꯂꯥꯛꯑꯣꯅꯦ꯫ ꯖꯁ ꯑꯝꯇ ꯂꯥꯛꯎꯁꯦ꯫ ꯃꯅꯨꯡꯒꯤꯗꯣ ꯑꯗꯨ ꯂꯧꯊꯣꯛꯑꯗꯤ ꯌꯥꯅꯤ, ꯂꯥꯛꯑꯣꯁꯦ꯫ ꯂꯥꯛꯑꯣ, ꯃꯗꯨꯒꯤ ꯖꯔꯁꯤꯗꯨ ꯂꯧꯊꯣꯛꯑꯗꯤ ꯌꯥꯅꯦꯕ꯫ ꯇ꯭ꯔꯥꯏ ꯑꯃ ꯇꯧ ꯂꯥꯛꯑꯣꯕ꯫ ꯆꯥꯗꯗꯤ ꯁꯤꯟꯒꯦ ꯍꯥꯏꯔꯝꯃꯦ꯫ ꯑꯗꯨꯒꯤꯅꯦ꯫ ꯐꯨꯔꯤꯠꯅꯦ 1000ꯃꯨꯛ ꯂꯤꯠ ꯂꯩꯔꯝꯃꯦ꯫ ꯈꯔ ꯆꯥꯎꯅ ꯑꯗꯨꯝ ꯂꯤꯠꯄꯅꯗꯤ ꯌꯥꯅꯤꯍꯦ꯫ ꯌꯥꯕꯨꯗꯤ ꯌꯥꯅꯤ, ꯁꯥꯏꯖꯁꯦ꯫ ꯁꯥꯏꯖꯇꯨ ꯌꯥꯅꯤꯃꯦ ꯍꯥꯏꯁꯦ꯫ ꯃꯗꯨꯒꯤ ꯄꯤꯛꯑꯗꯤ ꯈꯔꯕꯨꯗꯤ ꯆꯥꯎꯅꯤ꯫ ꯆꯥꯎꯔꯣꯏ, ꯆꯥꯎꯔꯣꯏ꯫ ꯑꯦ, ꯌꯥꯔꯦ, ꯑꯣꯚꯔꯀꯣꯠꯀꯤ ꯇꯥꯏꯞꯇ꯫ ꯌꯥꯔꯦ꯫ ꯃꯊꯪ ꯆꯍꯤ ꯆꯠꯂꯅꯤ꯫ ꯁꯤꯖꯤꯜꯂꯣ꯫ ꯈꯨꯠꯇ ꯄꯥꯏꯌꯣ꯫ ꯑꯁꯣꯝꯒꯤꯗ ꯄꯥꯏꯌꯨꯀꯣ꯫ ꯁꯤ ꯌꯥꯝ ꯊꯦꯡꯅꯩ, ꯁꯤ ꯌꯥꯝ ꯊꯦꯡꯅꯩ꯫ ꯌꯥꯔꯦ, ꯍꯧꯖꯤꯛ ꯑꯣꯚꯔꯀꯣꯠ ꯌꯥꯝ ꯀꯟꯅ ꯂꯤꯠꯅꯔꯤꯕꯅꯤ꯫ ꯈꯨꯠ ꯀꯥꯏ ꯃꯥꯡꯗꯒꯦ? ꯆꯥꯎꯕꯗꯤ ꯃꯥꯜꯂꯤꯗ꯫ ꯈꯔꯗꯤ ꯆꯥꯎꯗ꯭ꯔꯣ? ꯁꯥꯏꯖ ꯑꯃ ꯍꯟꯊꯕ ꯑꯃ ꯂꯧꯔꯤꯁꯦ ꯈꯪꯗꯦ꯫ ꯀꯗꯥꯏꯋꯥꯏꯗꯒꯤꯅꯣ? ꯃꯊꯛꯇꯩꯅꯤ꯫ ꯈꯔ ꯆꯥꯎꯁꯤꯔꯣꯗ, ꯅꯣꯡꯃꯩ꯫ ꯈꯔ ꯆꯥꯎꯕꯅꯤꯗ꯫ ꯑꯗꯨꯝ ꯃꯥꯏ ꯐꯤ ꯚꯥꯔꯤ ꯂꯩꯕꯗꯨꯕꯨ꯫ ꯃꯃꯥꯡꯗ ꯆꯥꯎꯈꯤꯕ ꯍꯟꯗꯛꯇꯤ ꯌꯥꯏ꯫ ꯍꯟꯗꯛꯇꯤ ꯌꯥꯏꯌꯦꯕ꯫ ꯁꯨꯃꯥꯏꯅ ꯇꯧ꯫ ꯋꯥꯎ, ꯐꯖꯩꯌꯦ꯫ ꯁꯤ ꯄꯥꯏꯌꯣ, ꯑꯩ ꯈꯨꯠꯇ ꯄꯥꯏꯌꯣ꯫ ꯆꯥꯎꯗꯦ, ꯆꯥꯎꯗꯦ꯫ ꯀꯩꯝ ꯆꯥꯎꯗꯦ꯫ ꯍꯥ? ꯌꯥꯔꯦ ꯀꯩꯅꯣ꯫ ꯌꯥꯔꯦ꯫ ꯌꯦꯡꯒꯦ꯫ ꯑꯣ, ꯌꯥꯔꯦ, ꯌꯥꯔꯦ꯫ ꯌꯦꯡꯒꯦ, ꯑꯝꯇ ꯌꯦꯡꯉꯨꯅꯦ ꯍꯦ꯫ ꯅꯪꯅꯤ ꯀꯩꯗꯧꯔꯒꯦ? ꯋꯥꯎ, ꯑꯁ, ꯌꯥꯝ ꯐꯖꯩꯌꯦ꯫ ꯐꯖꯅ ꯆꯞ ꯆꯥꯔꯗꯤ ꯌꯥꯗꯣꯏꯅꯦ꯫ ꯁꯤ ꯈꯔ ꯋꯥꯎ, ꯌꯦꯡꯒꯦ꯫ ꯈꯨꯗꯥꯡ ꯐꯖꯅ ꯈ꯭ꯋꯥꯡ ꯁꯤ, ꯈ꯭ꯋꯥꯡꯗꯣ, ꯈ꯭ꯋꯥꯡꯗꯣ꯫ ꯁꯤꯗꯤ ꯆꯥꯕ꯫ ꯈ꯭ꯋꯥꯡꯗꯣ꯫ ꯌꯥꯅꯤ, ꯌꯥꯅꯤ꯫ ꯋꯥ, ꯄꯦꯇꯤꯒ ꯌꯥꯎꯔꯦꯍꯦ, ꯄꯦꯇꯤꯒ ꯌꯥꯎꯔꯦ꯫ ꯄꯦꯇꯤꯒ ꯌꯥꯎꯏꯅꯦꯍꯦ, ꯊꯣꯏꯕꯤ꯫ ꯃꯥꯡꯗ ꯐꯥꯗꯣꯏ ꯅꯠꯇ꯭ꯔꯣ ꯄꯦꯇꯤꯗꯨꯕꯣ? ꯅꯠꯇꯦ, ꯃꯥꯡꯗ ꯐꯥꯗꯣꯏꯅꯤ꯫ ꯃꯥꯡꯒꯤꯔꯥ? ꯁꯤꯒꯤ ꯁꯥꯏꯖꯁꯦ ꯌꯥꯕ꯭ꯔꯥ ꯌꯦꯡꯉꯨ ꯂꯥꯎꯅꯦꯍꯦ꯫ ꯌꯥꯔꯦ, ꯀꯩꯗꯧꯔꯒꯦ? ꯑꯁꯤꯗꯒꯤ ꯄꯤꯛꯊꯔꯗꯤ ꯅꯣꯏ ꯀꯔꯤꯅꯣ ꯂꯩꯗꯣꯏꯕ? ꯌꯥꯔꯦ꯫ ꯌꯥꯔꯦ, ꯀꯩꯗꯧꯔꯒꯦ? ꯁꯤ ꯆꯞ ꯆꯥꯗ꯭ꯔꯣ? ꯌꯦꯡꯒꯦ, ꯌꯦꯡꯒꯦ꯫ ꯋꯥꯎ꯫ ꯈꯨꯗꯥꯡꯒꯗ ꯃꯁꯜꯒ ꯌꯥꯝ ꯊꯣꯛꯑꯦ ꯍꯥꯏ ꯁꯤꯗꯤ꯫ ꯌꯥꯔꯦ, ꯃꯊꯪ ꯅꯣꯡꯃꯩ ꯆꯥꯖꯔꯖꯅꯤꯁꯦ꯫ ꯌꯥꯔꯦ꯫ ꯌꯥꯔꯦ, ꯂꯤꯠꯄ ꯍꯦꯛꯇ ꯍꯥꯏꯗꯤ ꯄꯤꯛꯁꯜꯂꯛꯑꯦꯕ ꯍꯦꯛꯇ꯫ ꯑꯣꯚꯔꯀꯣꯠꯀꯤ ꯇꯥꯏꯞꯅꯤ ꯁꯤꯗꯤ꯫ ꯑꯣꯚꯔꯀꯣꯠꯇꯤ ꯑꯣꯚꯔꯀꯣꯠꯅꯤ ꯍꯥꯏꯔꯛꯄ꯫ ꯑꯗꯣ ꯃꯣꯏꯗꯤ ꯑꯣꯚꯔꯀꯣꯠ ꯇꯥꯔꯦ ꯍꯧꯖꯤꯛꯇꯤ꯫ ꯑꯣꯚꯔꯀꯣꯠ꯫ ꯐꯖꯔꯦ, ꯐꯖꯔꯦ, ꯌꯥꯔꯦ꯫ ꯁꯤꯜꯂꯨꯔꯅꯨ, ꯌꯥꯔꯦꯁꯦ꯫ ꯇꯜꯂꯤꯀꯣ, ꯕꯔꯊꯗꯦ ꯅꯨꯃꯤꯠꯇ ꯏꯔꯨꯖꯗꯅ ꯀꯦꯛ ꯀꯛꯇꯣꯏ ꯇꯜꯂꯤ꯫ ꯐꯖꯅ ꯇꯜꯂꯤꯀꯣ, ꯅꯝꯊꯤꯅꯤ ꯍꯣꯔꯦꯟ ꯀꯦꯛꯇꯣ ꯆꯥꯕ꯫ ꯉꯔꯥꯡ ꯇꯨꯏꯁꯟ ꯆꯠꯄꯗꯣ ꯇꯞꯅ ꯄꯣꯛꯑꯦ꯫ ꯑꯁ, ꯃꯤꯁꯅꯒ ꯇꯧꯕꯗ ꯑꯗꯨꯝ ꯇꯞꯅ ꯇꯧ ꯂꯩꯕ ꯋꯥꯅꯤ꯫ ꯅꯣꯏ ꯅꯃꯥꯅ ꯆꯩꯔꯣꯏꯗ꯭ꯔꯣ? ꯍꯣꯏ, ꯍꯣꯏ, ꯅꯥꯔꯗꯤ, ꯅꯥꯔꯗꯤ꯫ ꯅꯪꯒꯤ ꯈꯣꯡꯒ꯭ꯔꯥꯎ ꯊꯨꯟ ꯃꯄꯥꯗ ꯃꯇꯨꯒ ꯂꯣꯏ ꯀꯦꯜꯂꯦ꯫ ꯀꯩꯅꯣꯒꯤ ꯇꯥꯏꯞꯇ ꯌꯦꯡꯒꯦ ꯂꯥꯎꯅꯦ, ꯕꯥꯆꯧ꯫ ꯌꯦꯡꯒꯦ ꯂꯥꯎ, ꯕꯥꯆꯧ꯫ ꯂꯥꯎꯕ, ꯌꯣꯡꯒꯤ ꯇꯥꯏꯞꯇ꯫ ꯅꯪꯒꯤꯗꯣ ꯀꯩꯅꯣꯒ ꯃꯇꯨꯒ ꯂꯣꯏ ꯀꯦꯜꯂꯦ, ꯅꯪꯒꯤ ꯊꯨꯟꯗꯣ꯫ ꯀꯦꯟꯗ꯭ꯔꯥ? ꯇꯤꯡꯀꯨ꯫ ꯁꯦ, ꯁꯦ, ꯌꯦꯡꯉꯨꯅꯦ, ꯁꯦ, ꯁꯦ꯫ ꯑꯩ ꯃꯊꯟ ꯌꯦꯡꯉꯨ꯫ ꯁꯤꯒ ꯂꯣꯏ ꯀꯦꯜꯂꯦꯕ ꯁꯤꯁꯦ꯫ ꯄꯤꯁꯜꯂꯣ꯫ ꯌꯥꯔꯦ, ꯌꯥꯔꯦ, ꯁꯤ ꯌꯥꯔꯦ, ꯁꯤ꯫ ꯁꯤꯜꯂꯣꯅꯨ ꯌꯥꯔꯦ, ꯁꯤ꯫ ꯇꯣꯏꯅꯁꯨ ꯀꯩꯅꯣ ꯆꯠꯇꯕꯁꯤꯕꯨ ꯑꯗꯨꯝ ꯂꯤꯠꯆꯔꯁꯅꯤ꯫ ꯌꯥꯔꯦꯀꯣ? ꯑꯗꯨꯅ ꯁꯤꯗ ꯍꯤꯟꯖꯥꯡ ꯊꯣꯡꯕ ꯍꯧꯈ꯭ꯔꯦ꯫ ꯀꯣ? ꯉꯁꯤꯒꯤ ꯕ꯭ꯂꯣꯛꯇꯤ ꯁꯥꯡꯗꯣꯔꯤꯍꯦ꯫ ꯆꯥꯛꯈꯨꯝꯗꯅ ꯉꯥ ꯊꯣꯡꯉꯤꯀꯣ꯫ ꯑꯣ, ꯌꯦꯡꯕ ꯍꯥꯏꯗꯨꯅꯦ ꯑꯉꯥꯡꯁꯦ꯫ ꯆꯥꯎꯋꯦ, ꯃꯇꯨꯝ ꯆꯥꯎꯋꯦ꯫ ꯃꯥꯒꯤ ꯕꯔꯊꯗꯦꯒꯤ ꯐꯦꯁꯇꯨꯟ ꯍꯥꯏꯒꯗ꯭ꯔꯥ, ꯕꯦꯅꯔ ꯍꯥꯏꯒꯗ꯭ꯔꯥ ꯊꯦꯠꯂꯤꯗꯅꯀꯣ꯫ ꯗꯦꯔꯤꯅꯥ ꯃꯌꯥꯡꯂꯝꯕꯝ, 27 ꯗꯤꯁꯦꯝꯕꯔ꯫ ꯌꯥꯝ ꯊꯤꯈ꯭ꯔꯦ ꯃꯁꯤ ꯑꯉꯥꯡꯁꯦ, ꯌꯦꯡꯉꯨꯅꯦ꯫ ꯁꯤ ꯂꯥꯎꯅꯦ꯫ ꯁꯤ ꯑꯉꯥꯡꯁꯦ ꯌꯥꯝ ꯊꯤ, ꯌꯥꯝ ꯊꯤꯌꯦꯕ ꯁꯤ ꯑꯉꯥꯡꯁꯦ꯫ ꯃꯌꯥꯅꯤꯁꯦ ꯁꯠꯂꯒꯦ꯫ ꯌꯥꯅꯤ ꯅꯣꯡꯃ ꯁꯠꯂꯒꯦ꯫ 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 ꯁꯠꯂꯒꯦ ꯌꯥ꯫ ꯇꯨꯅꯤ꯫ ꯀꯣꯝ ꯆꯠꯂꯣ꯫ ꯁꯤꯅ ꯍꯤꯟꯖꯥꯡ ꯊꯣꯡꯕ ꯂꯣꯏꯔꯦꯀꯣ꯫ ꯌꯦꯟ ꯊꯣꯡꯕ꯫ ꯌꯦꯟ ꯊꯣꯡꯕ ꯐꯤꯅꯤꯁ꯫ ꯁꯤ ꯂꯣꯏꯔꯦ꯫ ꯑꯗꯨꯒ ꯁꯤꯁꯤꯅ ꯃꯈꯣꯡ, ꯀꯂꯦꯖꯥ, ꯃꯀꯟ, ꯃꯔꯤꯟ꯫ ꯃꯔꯤꯟ ꯌꯥꯎꯕ꯭ꯔꯥ? ꯃꯔꯤꯟ ꯌꯥꯎꯗꯦ꯫ ꯁꯤꯅ ꯑꯉꯧꯕ ꯀꯣ꯫ ꯑꯗ ꯇꯥꯂꯛꯁꯤꯗ ꯃꯩꯁꯨ ꯃꯨꯠꯈ꯭ꯔꯦ꯫ ꯃꯩꯁꯤ ꯂꯥꯛꯈꯤꯗꯕꯩꯅꯤ꯫ ꯖꯦꯅꯦꯔꯦꯇꯔ ꯉꯪꯉꯒ ꯇꯧꯕ ꯑꯗꯨꯅꯤ꯫ ꯁꯤꯁꯤꯃꯗꯤ ꯍꯥꯎꯔꯅꯤꯍꯦ꯫ ꯇꯤꯟ ꯇꯥꯔꯦ ꯑꯗꯨꯅꯤ꯫ ꯁꯤꯁꯤꯅ ꯁꯂꯥꯠꯀꯤ ꯍꯣꯔꯦꯟꯒꯤ, ꯍꯣꯔꯦꯟ ꯁꯂꯥꯠꯀꯤ꯫ ꯑꯗꯨꯅ ꯑꯩꯈꯣꯏ ꯑꯍꯨꯝ ꯑꯃꯨꯛ ꯀ꯭ꯋꯥꯀꯩꯊꯦꯜꯗ ꯆꯠꯂꯨꯈꯤꯒꯦ ꯀꯣ꯫ ꯍꯥꯏꯗꯤ ꯉꯁꯤ ꯑꯃꯨꯛ ꯁꯣꯁꯇꯤ ꯇꯥꯕ ꯍꯥꯏꯇꯥꯔꯦ, ꯑꯩꯒꯤ ꯏꯆꯦ ꯅꯨꯄꯥ ꯑꯃꯒꯤ꯫ ꯑꯗꯨꯅ ꯁꯣꯝꯗ ꯕꯔꯊꯗꯦ ꯀꯦꯛ ꯀꯛꯀꯗꯕꯁꯨ ꯋꯥꯠꯂꯤꯕꯅꯤꯅ, ꯑꯗꯨꯅ ꯐꯠ ꯆꯠꯊꯣꯛꯎꯔꯒ ꯗꯥꯟ ꯊꯥꯗꯔꯝꯃꯒ ꯑꯗꯨꯝ ꯂꯥꯛꯑꯁꯤꯅ ꯑꯃꯨꯛ ꯑꯩꯈꯣꯏ ꯑꯍꯨꯝ ꯑꯃꯨꯛ ꯐꯠ ꯐꯠ ꯑꯃꯨꯛ ꯆꯦꯜꯂꯤ ꯃꯔꯛꯁꯤꯗꯕꯨꯀꯣ꯫ ꯍꯧꯗ꯭ꯔꯤꯗ ꯁꯁꯤ, ꯁꯣꯁꯇꯤ꯫ ꯁꯣꯁꯇꯤ ꯍꯧꯈ꯭ꯔꯕꯣ? ꯁꯣꯁꯇꯤ ꯍꯧꯈ꯭ꯔꯕꯣ? ꯍꯥ? ꯍꯧꯈ꯭ꯔꯕꯣ? ꯍꯧꯗ꯭ꯔꯤꯗ꯫ ꯕꯥꯃꯣꯟ ꯂꯥꯛꯇꯅ ꯇꯧ ꯂꯩꯔꯤꯁꯤꯅꯤ꯫ ꯄꯨꯡꯗꯤ 3 ꯍꯦꯜꯂꯦ꯫ ꯑꯩꯈꯣꯏꯗꯤ ꯉꯥꯏꯍꯥꯛ ꯂꯩꯔ ꯆꯠꯈ꯭ꯔꯗꯣꯏꯅꯤ꯫ ꯀꯩꯒꯤ? ꯕꯔꯊꯗꯦ ꯂꯩꯌꯦ ꯑꯩꯈꯣꯏꯗꯤ꯫ ꯀꯅꯥꯒꯤ? ꯅꯨꯄꯤ ꯃꯆꯥꯗꯨꯒꯤ꯫ ꯑꯣ꯫ ꯑꯗꯨꯒꯤꯅꯤ ꯍꯤꯟꯖꯥꯡ ꯅꯣꯏꯒꯤꯁꯨ ꯃꯩ ꯈꯔ ꯄꯣꯔꯛꯏꯗꯣ꯫ ꯑꯗꯨꯒꯤ? ꯑꯗꯨꯗꯤ ꯗꯥꯟ ꯊꯥꯗꯣꯔꯁꯦ ꯍꯥꯏꯔꯁꯦ? ꯉꯥꯛꯇꯪ ꯂꯩꯔ ꯊꯥꯗꯣꯔꯛꯑꯣ ꯀꯩꯗꯧꯔꯒꯦ? ꯀꯩꯅꯣ, ꯑꯍꯥꯎꯕ ꯄꯤꯖꯒꯦꯔꯥ? ꯑꯩꯗꯤ ꯇꯣꯡꯉꯦ, ꯑꯩꯗꯤ ꯂꯧꯊꯣꯛꯄ ꯉꯝꯃꯣꯏꯀꯣ꯫ ꯑꯩꯗꯤ ꯍꯧꯖꯤꯛꯇꯁꯨ ꯇꯩꯗ ꯉꯥꯏꯔꯤ, ꯑꯩ ꯅꯣꯡꯃꯗ ꯑꯩꯗꯤ ꯑꯍꯨꯝꯂꯛ ꯉꯝꯗꯦ꯫ ꯇꯩꯔꯦ, ꯁꯤꯔꯦ꯫ ꯅꯍꯥꯟꯈꯩ ꯌꯨꯝ ꯁꯥꯏꯀꯥꯟꯗ ꯌꯥꯝ ꯌꯥꯝ ꯉꯥꯡꯈꯤꯗꯥꯏ? ꯌꯥꯝ ꯊꯥꯅꯤꯡꯉꯣ ꯑꯗꯨꯗ꯫ ꯊꯥꯒꯗꯣꯏꯅꯦ, ꯑꯩ ꯇꯩꯊꯣꯛ꯫ ꯅꯍꯥꯟ ꯌꯨꯝ ꯁꯥꯕ ꯍꯧꯔꯛꯄ ꯀꯥꯟꯗ ꯌꯥꯝ ꯉꯥꯡꯈꯤꯗꯥꯏ? ꯇꯩꯊꯣꯛꯀꯅꯤ꯫ ꯇꯩꯊꯣꯛꯀꯅꯦꯅ꯫ ꯇꯩꯊꯣꯛ ꯍꯧꯖꯤꯛ꯫ ꯑꯩꯈꯣꯏ ꯅꯣꯡ ꯐꯥꯗꯣꯛ ꯂꯥꯛꯄꯁꯤꯗ꯫ ꯅꯣꯡ ꯐꯥꯗꯣꯛ ꯂꯥꯛꯄꯁꯤꯗ꯫ ꯀꯩꯅꯣ ꯁꯤꯕꯣ? ꯉꯥ ꯊꯣꯡꯕ, ꯉꯥ ꯊꯣꯡꯕ ꯑꯩꯈꯣꯏꯒꯤ ꯕꯥꯔꯗꯦ ꯑꯉꯥꯡ ꯅꯨꯄꯤ ꯃꯆꯥ꯫ ꯕꯥꯔꯗꯦ? ꯅꯨꯄꯤ ꯃꯆꯥꯒꯤ ꯕꯥꯔꯗꯦꯅꯤ꯫ ꯃꯩ ꯂꯥꯛꯍꯧꯕ꯭ꯔꯣ ꯗꯥ ꯕꯤꯁꯅꯨ ꯅꯣꯏꯒꯤ? ꯂꯥꯛꯍꯧꯗꯦ, ꯉꯁꯥꯏ ꯄꯨꯡ 2:30 ꯑꯗꯨꯋꯥꯏꯗ ꯃꯨꯠꯈꯤꯕ꯫ ꯒꯦꯠ ꯍꯥꯡꯗꯣꯔꯣ꯫ ꯒꯦꯠ ꯍꯥꯡꯗꯣꯛꯇꯗꯤ ꯌꯥꯔꯣꯏ꯫ ꯑꯗꯨꯅ ꯅꯪ ꯍꯩꯔꯣꯏ꯫ ꯃꯃꯥ ꯊꯣꯛꯍꯜꯂꯣ, ꯈꯨꯠ ꯆꯠꯀꯅꯤ꯫ ꯑꯗꯨꯅ ꯌꯨꯝꯗ ꯆꯠꯂꯒꯦ ꯀꯣ꯫ ꯌꯨꯝꯗ ꯑꯣꯏꯅ ꯊꯦꯡꯅꯔꯁꯤ꯫ ꯌꯨꯝꯗ ꯌꯧꯔꯦ꯫ ꯑꯗꯣ ꯃꯩꯗꯤ ꯂꯥꯛꯇ꯭ꯔꯤꯕꯀꯣ꯫ ꯍꯧꯖꯤꯛꯐꯥꯎ ꯃꯩꯁꯦ ꯂꯥꯛꯀꯗ꯭ꯔꯥ ꯈꯪꯗꯦ꯫ ꯀ꯭ꯋꯥꯀꯩꯊꯦꯜꯗꯤ ꯃꯩ ꯂꯥꯛꯍꯧꯗꯦ꯫ ꯑꯗꯣ ꯉꯁꯥꯏꯗꯒꯤ ꯑꯩꯈꯣꯏ ꯕꯥ ꯑꯩꯈꯣꯏ ꯅꯥꯎꯒ ꯖꯦꯅꯦꯔꯦꯇꯔꯁꯦ ꯉꯪꯅꯕ ꯇ꯭ꯔꯥꯏ ꯇꯧ ꯂꯩꯔꯝꯃꯦ꯫ ꯑꯗꯣ ꯍꯧꯗ ꯂꯩꯔꯦꯀꯣ꯫ ꯑꯩꯁꯨ ꯑꯃꯨꯛ ꯆꯤꯡꯉꯦ꯫ ꯑꯗꯣ ꯍꯧꯖꯤꯛ ꯑꯃꯨꯛ ꯄ꯭ꯂꯥꯛ ꯑꯃꯨꯛ ꯁꯤꯜꯂꯒ ꯑꯃꯨꯛ ꯌꯦꯡꯉꯤ꯫ ꯁꯤꯗ ꯍꯧꯗ꯭ꯔꯒꯗꯤ, ꯃꯩ ꯂꯥꯛꯇ꯭ꯔꯒꯗꯤ ꯀꯩꯗꯧꯗꯣꯏꯅꯣ ꯒ꯭ꯌꯥꯟ ꯇꯥꯗ꯭ꯔꯦ꯫ ꯀꯣ꯫ ꯆꯤꯡꯉꯁꯤꯔꯥ ꯑꯃꯨꯛ ꯌꯦꯡꯉꯁꯤꯔꯥ? ꯑꯗꯨ ꯑꯝꯇ ꯆꯤꯡꯈꯤꯒꯦ꯫ ꯃꯨꯜꯂꯗꯅꯨ꯫ ꯃꯨꯜꯂꯒꯨꯝꯁꯦ꯫ ꯎꯆꯤꯟ ꯅꯥꯆꯤꯟꯅ ꯍꯧꯔꯦꯍꯦ꯫ ꯁꯤ ꯍꯧꯗ꯭ꯔꯒꯗꯤ ꯃꯩꯒꯤ ꯁꯣꯔꯁ ꯑꯃꯠꯇ ꯂꯩꯇ꯭ꯔꯕꯅꯤ ꯑꯩꯈꯣꯏꯗꯗꯤꯀꯣ꯫ ꯍꯥ? ꯒ꯭ꯌꯥꯁꯇ ꯊꯣꯡ ꯁꯥꯍꯜꯂꯨꯕ꯫ ꯃꯅꯨꯡꯗ ꯊꯥꯎ ꯂꯩꯌꯦꯕ꯫ ꯑꯩꯅ ꯄꯨꯔꯛꯄ ꯉꯝꯗꯕ꯫ ꯁꯥꯍꯟꯕꯅꯦ꯫ ꯑꯗꯨ ꯋꯥꯛꯁꯣꯞ ꯑꯃ ꯍꯥꯡ ꯌꯥꯔꯦꯅꯦ ꯁꯦ꯫ ꯑꯩꯒꯤ ꯄꯣꯠꯅꯤ꯫ ꯀꯥꯟꯅ ꯄꯣꯠꯇꯦꯗ꯫ ꯊꯥꯎꯗꯤ ꯍꯥꯞꯈ꯭ꯔꯕꯣ? ꯌꯥꯎꯔꯤꯌꯦ꯫ ꯑꯃꯗꯤ ꯄꯨꯔꯥ ꯊꯤꯕꯥꯛ ꯁꯥꯔꯦ꯫ ꯀꯃꯥꯏꯅ? ꯀꯃꯥꯏꯅ? ꯑꯉꯥꯡ ꯅꯨꯄꯤ ꯃꯆꯥꯁꯤꯅꯔꯣ? ꯃꯥ ꯆꯪꯉꯛꯄ꯫ ꯑꯗ ꯀꯛꯆꯦꯡ ꯉꯁꯥꯏ ꯑꯃꯨꯛ ꯇꯨꯈ꯭ꯔꯦ? ꯃꯈꯥ ꯇꯥꯈ꯭ꯔꯕꯣ? ꯇꯥꯗꯦ꯫ ꯉꯔꯥꯡ ꯏꯆꯥ ꯇꯥꯕ꯫ ꯑꯣ꯫ ꯑꯗꯨꯗ ꯀꯛꯆꯦꯡ ꯃꯆꯥ ꯃꯆꯥ ꯑꯀꯨꯞꯄ ꯈꯔ ꯃꯈꯥꯗ ꯂꯩꯔꯝꯕ꯫ ꯏꯅꯥꯔ ꯏꯃꯥꯅ ꯍꯥꯡꯗꯣꯛꯑ ꯌꯦꯡꯉꯕ꯫ ꯀꯩꯝꯇ ꯆꯪꯗꯦ꯫ ꯑꯗꯨꯗꯤ ꯁꯨꯃꯥꯏꯅ ꯇꯧꯔꯁꯦꯅ ꯃꯥꯅ ꯇꯦꯡꯀꯣꯠ ꯇꯧꯔꯒ ꯏꯁꯤꯡ ꯍꯥꯞꯄ꯫ ꯆꯥꯛꯆꯥ ꯐꯥꯟ ꯏꯁꯤꯡ ꯍꯥꯞꯄ ꯊꯝꯕ꯫ ꯃꯥꯅ ꯆꯪꯉꯛꯄ ꯁꯤ ꯁꯤ ꯍꯥꯏꯕ꯫ ꯑꯗꯣ ꯃꯥꯁꯨ ꯉꯁꯥꯏꯒꯤ ꯆꯥꯛꯆꯥ ꯐꯥꯟꯗꯨ ꯃꯈꯣꯡꯁꯦ ꯂꯧꯔꯝꯒꯅꯦꯕ꯫ ꯒꯤꯂꯧ ꯅꯝꯃꯛꯏꯕ꯫ ꯑꯣ꯫ ꯑꯆꯧꯕꯗꯣ꯫ ꯐꯔꯦ ꯀꯩꯅꯣ꯫ ꯒꯨꯗ꯫ ꯃꯆꯥꯁꯦ ꯀꯛ ꯑꯗꯨꯗꯤ ꯄꯨꯊꯣꯔꯛꯑꯅꯨ ꯌꯥꯔꯦ꯫ ꯊꯤꯕꯥꯛ ꯁꯥꯈꯤꯕ ꯀꯦꯛꯇꯨꯗꯤ ꯑꯩꯈꯣꯏ ꯑꯣꯏꯅ ꯆꯥꯔꯁꯦ ꯃꯗꯨꯗꯨꯅ꯫ ꯅꯥꯀꯜ ꯑꯃꯈꯛꯇꯅꯤ꯫ ꯄꯨꯔꯛꯑꯅꯨ ꯌꯥꯔꯦ꯫ ꯐꯔꯦ ꯈꯪꯉꯗꯤ꯫ ꯀꯔꯤꯝ ꯄꯨꯔꯛꯑꯅꯨ ꯌꯥꯔꯦ꯫ ꯃꯩꯁꯤ ꯅꯨꯡꯉꯥꯏꯇꯦꯗ꯫ ꯑꯩꯈꯣꯏ ꯃꯩ ꯑꯃ ꯍꯥꯞꯄꯝꯗ꯭ꯔꯦꯅꯦ, ꯖꯦꯅꯦꯔꯦꯇꯔ ꯂꯥꯏꯟ ꯑꯃ ꯀꯣ꯫ ꯑꯩꯈꯣꯏꯁꯦ ꯚꯥꯞ ꯑꯣꯏꯔꯨꯗ꯭ꯔꯦꯅꯦ꯫ ꯑꯅꯤ ꯍꯥꯞꯄ꯫ ꯑꯗꯣ ꯁꯤꯁꯦ ꯀꯩꯅꯣ, ꯃꯥꯏ ꯁꯤ ꯐꯥꯎꯔꯒ ꯂꯥꯏꯟꯗꯤ ꯆꯠꯂꯝꯒꯅꯦꯕ꯫ ꯈꯪꯉꯕ? ꯑꯃꯨꯛ ꯐꯥꯎꯔꯅꯨ ꯌꯥꯔꯦ, ꯁꯤ ꯍꯥꯏꯅ ꯍꯌꯦꯡ ꯐꯛ ꯂꯩꯔꯝꯗꯅꯕ꯫ ꯍꯌꯦꯡ ꯐꯛ ꯂꯩꯔꯝꯒꯅꯦꯕ꯫ ꯑꯗꯨ ꯖꯦꯅꯦꯔꯦꯇꯔꯗꯣ ꯌꯥꯗꯦ, ꯌꯥꯗꯦ, ꯃꯁꯤꯗꯤ ꯀꯥꯟꯅꯄꯣꯠꯇꯦ꯫ ꯑꯩ ꯇꯧꯒꯦ꯫ ꯃꯣꯏ ꯀꯩꯅꯣꯅꯁꯨ, ꯚꯦꯁꯄꯥ ꯁꯦꯝꯕꯅꯁꯨ ꯇꯧꯏ꯫ ꯃꯩ ꯆꯥꯛꯑꯦꯅ ꯒ꯭ꯌꯥꯟ ꯄꯪ ꯆꯪꯉꯛꯏꯅ꯫ ꯚꯦꯁꯄꯥ ꯁꯦꯝꯕ ꯍꯥꯏꯔꯒ꯫ ꯂꯥ, ꯀꯦꯛ ꯀꯛꯆꯗꯣꯔꯦ꯫ ꯂꯥꯎ, ꯂꯥꯎ, ꯗꯤꯄꯥꯂꯤ ꯂꯥꯎ꯫ ꯕꯁ ꯀꯔꯤꯕ? ꯑꯦ, ꯁꯤꯗꯤ ꯍꯦꯄꯤ ꯕꯔꯊꯗꯦ ꯗꯦꯕꯤꯟ ꯍꯥꯏꯅꯦ ꯁꯤꯗꯤ꯫ ꯑꯕꯨꯡꯉꯣ, ꯅꯪꯒꯤꯅꯦ꯫ ꯍꯦꯄꯤ ꯕꯔꯊꯗꯦ ꯇꯨ ꯗꯦꯕꯤꯟ ꯃꯌꯥꯡꯂꯝꯕꯝ꯫ ꯇꯧꯗ꯭ꯔꯁꯨ ꯌꯥꯔꯦꯗ꯫ ꯀꯦꯛ ꯈꯨꯠꯅ ꯅꯝꯈ꯭ꯔꯕ ꯀꯦꯛꯇꯣ ꯑꯗꯨꯅ ꯑꯩꯈꯣꯏ ꯆꯥꯅꯕ ꯊꯝꯃꯣ ꯌꯥꯔꯦ꯫ ꯍꯌꯦꯡ ꯅꯣꯡꯉꯥꯜꯂꯒ ꯆꯥꯔꯁꯨ ꯌꯥꯔꯦ ꯑꯩꯈꯣꯏ꯫ ꯊꯣꯏꯕꯤ, ꯆꯪꯉꯨꯗꯅ ꯅꯪ, ꯏꯃꯥ, ꯆꯪꯉꯣ꯫ ꯀꯦꯛ ꯀꯛꯎꯔꯣ, ꯆꯠꯂꯣ꯫ ꯀꯦꯛ ꯀꯛꯎꯔꯣ꯫ ꯗꯥ, ꯅꯪꯒꯤ ꯐꯣꯟꯗꯣ ꯄꯤꯔꯛꯑꯣ꯫ ꯀꯩꯅꯣ ꯀꯥꯞꯄꯤꯔꯛꯀꯦ, ꯐꯣꯇꯣ ꯀꯥꯞꯄꯤꯔꯛꯀꯦ꯫ ꯂꯥꯛꯑꯣ, ꯂꯥꯛꯑꯣ꯫ ꯃꯌꯥꯏꯗ ꯍꯦꯄꯤ ꯕꯥꯔꯊꯗꯦ ꯀꯦꯛ ꯀꯛꯀꯗꯕꯅꯤ꯫ ꯀ꯭ꯋꯥꯀꯩꯊꯦꯜꯅꯨꯡꯒꯤ ꯂꯥꯛꯀꯗꯕ ꯐꯥꯎ ꯋꯥꯠꯂꯤꯕꯀꯣ꯫ ꯀꯦꯛ ꯀꯛꯀꯗꯕ꯫ ꯑꯗꯨꯅ ꯁꯤꯅ ꯀꯦꯛꯁꯤꯅ ꯑꯩꯈꯣꯏ ꯃꯌꯥꯝ ꯀꯛꯊꯠꯂꯒꯦ, ꯑꯉꯥꯡ ꯃꯌꯥꯝꯒ꯫ ꯑꯗꯨꯅ ꯍꯣꯔꯦꯟ ꯆꯥꯛꯇ ꯑꯣꯏꯅ ꯃꯌꯥꯝ ꯐꯨꯗꯅꯅꯕꯀꯣ꯫ ꯐꯝꯃꯒ ꯂꯦꯞꯄꯣ꯫ ꯈꯔ ꯗꯤꯂꯦ ꯇꯧꯊꯣꯛꯑꯣ꯫ ꯐꯝꯃꯒ ꯃꯩ ꯀꯥꯝꯒꯦ꯫ ꯀꯥꯝꯗꯣꯏꯅꯦ, ꯀꯥꯝꯗꯣꯏꯅꯦ꯫ ꯑꯩꯈꯣꯏ ꯍꯤꯡꯒꯣꯜꯅꯨꯡꯒꯤ ꯅꯣꯏ ꯆꯤꯆꯦ ꯍꯣꯏꯗꯤ? ꯑꯉꯥꯡ ꯉꯥꯛꯇꯅꯤꯁꯦ꯫ ꯁꯤꯕꯨꯛꯇ ꯋꯥꯠꯂꯤꯕꯅꯤ, ꯑꯆꯧꯕꯈꯩꯗꯤ꯫ ꯑꯃ, ꯑꯀꯥꯁꯤꯗꯤ꯫ ꯀꯅꯥ ꯀꯅꯥ ꯋꯥꯠꯂꯤꯒꯦ? ꯑꯀꯥꯁꯤꯅꯦ꯫ ꯑꯗꯨꯗꯤ ꯁꯤꯡꯍꯧꯗꯤ꯫ ꯁꯤꯡꯍꯧꯗꯤ꯫ ꯀꯩꯅꯣꯗꯤ, ꯀꯩꯅꯣꯗꯨꯕꯨ꯫ ꯄꯥꯎ ꯄꯤꯈ꯭ꯔꯕ ꯀꯩꯅꯣ? ꯇꯨꯏꯁꯟ ꯌꯥꯝ ꯐꯩ꯫ ꯃꯇꯝ ꯌꯧꯔꯦ, ꯈꯪꯖꯔ ꯂꯥꯛꯆꯒꯗꯕꯅꯤ꯫ ꯃꯣꯏꯒꯤ ꯑꯉꯥꯡ ꯑꯃꯗꯣ ꯀꯔꯤꯅꯣ? ꯑꯉꯥꯡ ꯑꯆꯤꯟꯕ ꯂꯩꯔꯝꯒꯅꯤ꯫ ꯃꯅꯥꯇꯣꯟ ꯌꯥꯎꯗꯕ ꯀꯦꯛ ꯁꯨꯃꯥꯏꯅ ꯊꯣꯔꯛꯑꯒ꯫ ꯑꯗꯨ ꯀꯦꯛꯇꯣ ꯑꯝꯇ ꯅꯝꯁꯤꯜꯂꯨ꯫ ꯀꯦꯛ ꯑꯆꯧꯕꯒꯤ ꯐꯤꯕꯝ꯫ ꯂꯦꯞꯄꯣ, ꯂꯦꯞꯄꯣ, ꯍꯧꯒꯠꯂꯣ, ꯂꯦꯞꯄꯣ꯫ ꯅꯪꯗꯤ ꯂꯦꯞꯄꯣ꯫ ꯑꯦ, ꯗꯗꯥ ꯆꯤꯆꯦ ꯌꯦꯡꯉꯨꯀꯣ, ꯀꯛꯇꯧꯔꯅꯨ ꯑꯩꯈꯣꯏ ꯕꯥꯔꯗꯦ꯫ ꯆꯍꯤ ꯀꯌꯥ ꯁꯨꯗꯣꯏꯅꯣ ꯅꯪꯕꯣ? ꯆꯍꯤ ꯀꯌꯥ ꯁꯨꯗꯣꯏꯅꯣ ꯅꯪꯕꯣ? ꯐꯝꯃꯒ ꯀꯛꯀꯦ꯫ ꯑꯣ, ꯀꯛꯑꯁꯤ, ꯀꯛꯑꯁꯤ, ꯀꯛꯑꯁꯤ꯫ ꯁꯦ, ꯁꯦ꯫ ꯀꯛꯑꯣꯅꯦ, ꯀꯛꯑꯣꯅꯦ, ꯀꯛꯑꯣ꯫ One, two, three, count. Happy. ꯅꯛꯁꯜꯂ ꯀꯥꯝꯃꯨꯅꯦ꯫ ꯅꯛꯁꯜꯂ ꯀꯥꯝꯃꯨ꯫ ꯋꯥꯠꯂꯤꯅꯤ ꯈꯪꯉꯤꯅꯦ꯫ ꯀꯥꯝꯕ ꯆꯪꯁꯤꯜꯂꯒ꯫ ꯈꯔ ꯅꯛꯁꯜꯂ ꯀꯥꯝꯃꯨꯅꯦ ꯁꯤꯗ꯫ ꯀꯥꯝꯃꯨꯅꯦ꯫ ꯈꯔ ꯅꯛꯁꯜꯂꯨꯅꯦ꯫ ꯅꯣꯏꯗꯒꯤ ꯃꯥꯅ ꯍꯦꯟꯅ ꯈꯪꯉꯦꯕ꯫ ꯃꯤ ꯃꯇꯝ ꯋꯥꯠꯇꯅ ꯉꯥꯏꯔꯤꯅꯦꯕ꯫ ꯃꯥꯅꯦꯕ꯫ ꯉꯥꯏꯈꯣ, ꯁꯤ ꯂꯧꯊꯣꯛꯀꯦ꯫ ꯃꯣꯏ ꯊꯥꯡꯁꯤꯗꯤ ꯏꯕꯦꯝꯃ ꯀꯣꯜꯂꯤꯍꯦ꯫ ꯃꯝꯃꯤꯍꯦ꯫ ꯌꯥꯝ ꯆꯥꯎꯍꯜꯂꯨꯅꯣ꯫ ꯈꯤꯇꯪ ꯈꯤꯇꯪ ꯀꯣꯜꯂꯤꯍꯦ꯫ ꯑꯗꯨ ꯃꯊꯛꯇ, ꯃꯊꯛꯇ ꯃꯃꯥ ꯂꯧꯊꯣꯛꯑꯣ꯫ ꯊꯝꯕꯤꯔꯣ ꯑꯗꯨꯃꯥꯏꯅ꯫ ꯈꯤꯇꯪ ꯃꯊꯛꯇꯒꯤ ꯑꯣꯏꯅ ꯀꯥꯝꯃꯨꯅꯦ꯫ ꯑꯗꯨ ꯑꯉꯥꯡ ꯁꯦ꯫ ꯊꯝꯕꯅꯤꯍꯦ, ꯀꯩꯅꯣ? ꯅꯣꯏ ꯃꯌꯥꯝ꯫ ꯃꯥꯗ ꯑꯃꯨꯛ ꯏꯜꯂꯨ꯫ ꯁꯦ, ꯁꯦ, ꯁꯦ꯫ ꯄꯄꯥꯗ ꯏꯜꯂꯔꯣꯏꯗ꯭ꯔꯣ? ꯄꯄꯥꯗ ꯑꯃꯨꯛ ꯈꯔ ꯏꯜꯂꯣ꯫ ꯃꯃꯥꯗ ꯑꯃꯨꯛ ꯏꯜꯂꯣ꯫ ꯄꯨꯄꯨꯒ꯫ ꯂꯥꯎ, ꯂꯥꯎ, ꯆꯥꯃꯤꯟ꯫ ꯄꯨꯄꯨꯒ, ꯄꯨꯄꯨꯒ, ꯕꯥꯆꯧ, ꯄꯨꯄꯨ, ꯕꯥꯆꯧ, ꯄꯨꯄꯨ, ꯕꯥꯆꯧ, ꯂꯣꯏ ꯏꯜꯂꯣ, ꯁꯦ, ꯀꯛꯑꯣ, ꯀꯛꯑꯣ꯫ ꯏꯃꯥ, ꯅꯪ ꯄ꯭ꯂꯦꯠ ꯑꯝꯇ ꯄꯥꯏꯕꯤꯔꯛꯀꯦꯔꯥ? ꯄ꯭ꯂꯦꯠ꯫ ꯏꯕꯨꯡ ꯂꯥꯛꯑꯣ, ꯆꯥꯃꯤꯟ꯫ ꯃꯩ ꯅꯨꯡꯉꯥꯏꯈꯤꯗ꯭ꯔꯦꯗ꯫ ꯇꯣꯉꯥꯟ ꯇꯥꯔꯦ꯫ ꯃꯨꯛꯇꯤ꯫ ꯃꯥꯒꯤ ꯄꯣꯔꯛꯑꯣꯌꯦ꯫ ꯉꯁꯥꯏꯒꯤ ꯄꯤꯔꯝꯃꯕꯣ? ꯌꯦꯟ ꯊꯣꯡ ꯆꯥꯊꯣꯛꯑ ꯂꯣꯏꯔꯦ ꯑꯩꯈꯣꯏ꯫ ꯒꯤꯐ ꯂꯩꯇꯦ, ꯒꯤꯐ ꯂꯩꯇꯦ꯫ ꯁꯦ, ꯁꯦ, ꯁꯤ ꯄꯥꯏꯔꯣ, ꯁꯦ꯫ ꯕꯨꯕꯣꯛꯇ ꯏꯟꯅꯕ꯫ ꯁꯤ ꯄꯥꯏꯔꯣ꯫ ꯕꯨꯕꯣꯛꯇ ꯄꯥꯏꯔꯣ, ꯕꯨꯕꯣꯛꯇ ꯏꯟꯅꯕ꯫ ꯕꯨꯕꯣꯛ ꯏꯜꯂꯣ꯫ ꯁꯦ, ꯁꯦ꯫ ꯁꯤ ꯂꯧꯔꯣ, ꯁꯤ ꯂꯧꯔꯣ꯫ ꯁꯤ ꯂꯧꯔꯣ, ꯁꯤ ꯄꯥꯏꯔꯣ꯫ ꯁꯤ ꯄꯥꯏꯔꯣ꯫ ꯀꯩꯅꯣꯗꯤ ꯂꯥꯛꯇꯕ꯭ꯔꯥ? ꯕꯨꯕꯣꯛꯇ ꯏꯜꯂꯣ꯫ ꯂꯤꯑꯣꯅꯥꯜꯗꯣꯗꯣ꯫ ꯑꯗꯨꯒ ꯕꯥꯆꯧꯗ ꯑꯃꯨꯛ ꯏꯜꯂꯣ꯫ ꯑꯕꯨꯡꯉꯣꯗꯤ? ꯆꯥꯅꯤꯡꯉꯔꯣꯏ, ꯆꯥꯅꯤꯡꯉꯔꯣꯏ, ꯆꯥꯅꯤꯡꯉꯔꯣꯏ꯫ ꯌꯥꯔꯦ, ꯃꯆꯧꯗ ꯏꯕꯤꯌꯨ ꯇꯨ, ꯃꯆꯧꯗ꯫ ꯃꯆꯧꯗ ꯏꯜꯂꯣ ꯁꯦ꯫ ꯁꯦ, ꯅꯪ ꯐꯨꯔꯤꯠ ꯂꯧꯔꯤꯗꯨꯗꯤ ꯁꯦ꯫ ꯍꯣ, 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 ꯁꯤ ꯂꯥꯎ, ꯁꯤ ꯂꯥꯎ꯫ ꯃꯆꯧꯕꯤꯗꯤ? ꯂꯥꯎ, ꯁꯦ, ꯁꯦ꯫ ꯃꯆꯧꯕꯤ ꯁꯤ ꯂꯥꯎ꯫ ꯃꯆꯧꯗ, ꯃꯆꯧꯗ꯫ ꯁꯦ, ꯃꯆꯧꯗ꯫ ꯇꯥꯈ꯭ꯔꯕꯣ? ꯌꯥꯔꯦ, ꯌꯥꯔꯦ, ꯐꯨꯜꯂꯨ꯫ ꯄ꯭ꯂꯦꯠ ꯃꯆꯥ ꯑꯃ ꯄꯥꯏ꯫ ꯃꯆꯥ ꯃꯆꯥ ꯇꯧ꯫ ꯄꯥꯏ꯫ ꯃꯆꯧ ꯏꯜꯂꯣ꯫ ꯃꯆꯧꯗ ꯏꯜꯂꯣ꯫ ꯏꯜꯂꯣ, ꯏꯜꯂꯣ꯫ ꯋꯥꯎ, ꯍꯥꯎꯋꯦ ꯑꯗꯨꯗꯤ꯫ ꯃꯆꯧꯕꯤꯗ ꯑꯃꯨꯛ ꯂꯧꯔꯣ꯫ ꯑꯗꯨꯗꯤ? ꯑꯩꯒꯤꯗꯤ ꯈꯔ ꯌꯥꯝ ꯏꯜꯂꯣ꯫ ꯑꯗꯨ ꯂꯣꯏ ꯏꯟꯖꯜꯂꯣ꯫ ꯑꯗꯨ ꯂꯣꯏ ꯏꯜꯂꯣ꯫ ꯂꯣꯏ ꯏꯟꯖꯜꯂꯣ꯫ ꯋꯥ꯫ ꯇꯥꯃꯣꯗꯤ, ꯇꯥꯃꯣ ꯂꯥꯛꯑꯣ꯫ ꯇꯥꯃꯣ ꯑꯗꯨꯗꯤ ꯑꯉꯥꯎꯕꯅꯤ ꯄꯤꯖꯗꯤ ꯌꯥꯔꯦ꯫ ꯃꯥꯏꯗꯤꯅꯦ, ꯁꯤ ꯃꯆꯥꯁꯦ ꯄꯤꯔꯦ ꯌꯥꯔꯦ, ꯃꯇꯤꯛ꯫ ꯇꯥꯃꯣ ꯏꯜꯂꯣ, ꯇꯥꯃꯣ꯫ ꯈꯖꯥꯏꯗ ꯈꯔ ꯃꯦꯠꯂꯝꯃꯣ꯫ ꯃꯩꯁꯤꯅ ꯅꯨꯡꯉꯥꯏꯇꯕꯅ꯫ ꯈꯖꯥꯏꯗ ꯈꯔ ꯃꯦꯠꯂꯝꯃꯣ꯫ ꯌꯥꯔꯦ꯫ ꯃꯦꯠꯂꯝꯃꯣ꯫ ꯌꯥꯔꯦ, ꯌꯥꯔꯦ, ꯌꯥꯔꯦ꯫ ꯇꯩꯕꯤꯌꯨ, ꯇꯩꯕꯤꯌꯨ꯫ ꯑꯦꯁ, ꯅꯪꯒꯤ, ꯑꯩꯈꯣꯏ ꯕꯦꯝꯃꯒꯤ ꯕꯦꯁ ꯐ꯭ꯔꯦꯟ ꯆꯦ ꯀꯨꯠꯇꯤ ꯀꯗꯥꯏ? ꯆꯦ ꯀꯨꯠ ꯕꯦꯁ ꯐ꯭ꯔꯦꯟ ꯂꯥꯛꯑꯣ꯫ ꯆꯦ ꯀꯨꯠ ꯕꯦꯁ ꯐ꯭ꯔꯦꯟ, ꯃꯤ ꯇꯨꯏꯁꯟꯒ ꯆꯠꯂꯝꯅꯤ ꯀꯩꯅꯣ, ꯂꯥꯛꯑꯣ, ꯆꯦ ꯀꯨꯠ꯫ ꯂꯥꯛꯑꯣ, ꯉꯔꯥꯡ ꯇꯨꯏꯁꯟ ꯆꯠ ꯂꯩꯔꯝꯗꯅ꯫ ꯆꯦ ꯀꯨꯠꯇꯤ ꯑꯆꯧꯕ ꯑꯃ ꯏꯟꯖꯜꯂꯣ ꯑꯗꯨꯗꯤ꯫ ꯑꯗꯨꯒ ꯂꯣꯏ꯫ ꯂꯣꯏ ꯏꯟꯖꯜꯂꯣ꯫ ꯍꯣꯏ, ꯏꯟꯖꯜꯂꯣ, ꯏꯟꯖꯜꯂꯣ꯫ ꯑꯗꯨꯝꯗꯣ꯫ ꯑꯝꯇ꯫ ꯌꯥꯔꯕ? ꯑꯩꯒꯤ ꯈꯤꯇꯪ ꯇꯧꯔꯣ꯫ ꯀꯩꯅꯣꯝ ꯀꯟꯅ ꯁꯥꯟꯅꯒꯦ꯫ ꯈꯤꯇꯪ ꯂꯥꯛꯑꯣ꯫ ꯇꯜꯂꯦ꯫ ꯁꯦ, ꯂꯥꯛꯑꯣ, ꯀꯥꯟꯗꯤ ꯂꯥꯛꯑꯣ, ꯀꯥꯟꯗꯤ ꯂꯥꯛꯑꯣ꯫ ꯂꯥꯛꯑꯣ, ꯂꯥꯛꯑꯣ꯫ ꯄꯨꯄꯨꯗꯤ꯫ ꯐꯠꯇꯤꯌꯦ, ꯄꯨꯄꯨꯗꯤ ꯇꯧꯒꯗꯕꯅꯤ꯫ ꯐꯠꯇꯦ, ꯑꯗꯨꯃꯥꯏꯅ ꯏꯟꯗꯗꯤ꯫ ꯕꯥꯔꯗꯦꯗꯗꯤꯅꯦ꯫ ꯕꯥꯔꯗꯦꯗꯗꯤ ꯂꯣꯏ ꯏꯟꯒꯗꯕꯅꯤ꯫ ꯂꯣꯏ ꯏꯟꯒꯗꯕꯅꯤ꯫ ꯑꯣ꯫ ꯕꯣꯕꯣꯛ ꯌꯥꯗꯨꯁꯨ ꯏꯜꯂꯨꯔꯁꯨ꯫ ꯕꯣꯕꯣꯛꯇꯤ? ꯕꯣꯕꯣꯛ ꯌꯥꯗꯨꯁꯨ꯫ ꯂꯥꯛꯑꯣ, ꯂꯥꯛꯑꯣ꯫ ꯑꯍꯟꯕꯤ ꯂꯥꯛꯑꯣ꯫ ꯆꯠꯂꯣ, ꯆꯠꯂꯣ꯫ ꯄꯤꯔꯣ꯫ ꯂꯣꯏ ꯏꯟꯒꯗꯕꯅꯤ꯫ ꯌꯥꯔꯦꯀꯣ? ꯌꯥꯔꯦ꯫ ꯌꯥꯔꯦꯍꯦ꯫ ꯀꯩ ꯍꯥꯏꯗꯣꯏꯕ? ꯀꯩ ꯍꯥꯏꯗꯣꯏꯅꯣ? ꯆꯦ ꯀꯨꯠꯅ ꯅꯪ ꯕꯥꯔꯗꯦ ꯒꯤꯐ ꯄꯤꯔꯦ꯫ ꯀꯩ ꯍꯥꯏꯗꯣꯏꯅꯣ? ꯍꯥꯏꯔꯣ꯫ ꯁꯦ, ꯁꯦ꯫ ꯑꯉꯥꯡꯈꯩꯁꯦ ꯀꯦꯛ ꯄꯤꯖꯔꯁꯦ꯫ ꯑꯉꯥꯡꯈꯩ ꯀꯦꯛ ꯄꯤꯖꯔꯣ꯫ ꯑꯉꯥꯡꯈꯩꯗꯤ ꯌꯥꯔꯦ꯫ ꯄꯤꯖꯔꯁꯦ꯫ ꯑꯉꯥꯡꯈꯩ ꯀꯦꯛ ꯄꯤꯖꯔꯁꯦ꯫ ꯑꯗꯒꯤ ꯀꯩꯅꯣꯗꯣ ꯄꯨꯔꯛꯑꯣ꯫ ꯀꯔꯤ? ꯂꯩꯔꯦ꯫ ꯃꯊꯪ, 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 ꯃꯊꯪ꯫ ꯍꯣꯏ, ꯐꯝꯃꯣ ꯌꯥꯔꯦ, ꯁꯥꯔ꯫ ꯑꯕꯨꯡꯉꯣ! ꯃꯩꯁꯦ ꯂꯥꯛꯇꯕꯅꯤꯅ ꯁꯤꯗ ꯑꯣꯏꯅ ꯄꯤꯖꯔꯒꯦꯀꯣ꯫ ꯃꯈꯥꯒꯤ ꯃꯩ ꯒꯦꯔꯦꯖꯇ ꯍꯦꯛ ꯆꯥꯕꯗꯣ ꯖꯦꯅꯦꯔꯦꯇꯔ ꯂꯥꯏꯟ ꯁꯝꯃꯝꯗ꯭ꯔꯦꯕꯀꯣ꯫ ꯑꯗꯨꯅ ꯁꯤꯁꯤꯗ ꯃꯐꯝꯁꯤ ꯁꯤ ꯈꯤꯇꯪ ꯉꯥꯏꯔꯦ꯫ ꯁꯤꯗ ꯑꯗꯨꯝ ꯔꯣꯇꯦꯁꯟ ꯔꯣꯇꯦꯁꯟ ꯆꯠꯂꯒ ꯑꯩꯈꯣꯏ ꯃꯌꯥꯝ ꯆꯥꯅꯕ ꯇꯥꯔꯦ ꯆꯥꯛꯁꯦ꯫ ꯑꯕꯨꯡꯉꯣ, ꯇꯨ, ꯁ꯭ꯋꯥꯏꯗ ꯐꯝꯃꯨ ꯇꯨ ꯅꯣꯏ꯫ ꯑꯒꯥ ꯁꯤꯗꯤ꯫ ꯁꯤ ꯌꯦꯡꯉꯣ꯫ ꯁꯤ ꯌꯦꯡꯉꯣ ꯑꯝꯇ꯫ ꯄꯨꯡꯁꯦ ꯌꯦꯡꯉꯣ꯫ ꯄꯨꯡ 5:30ꯗ ꯆꯥꯛ ꯄꯤꯖꯩꯅꯤꯀꯣ꯫ ꯑꯕꯨꯡꯉꯣ, ꯈꯔ ꯆꯤꯟꯁꯤꯜꯂꯨ꯫ ꯅꯣꯏ ꯆꯥꯛ ꯑꯣꯛꯇ꯭ꯔꯒ ꯂꯣꯏ ꯍꯥꯏꯔꯛꯎꯀꯣ꯫ ꯆꯥꯛ ꯑꯣꯛꯇ꯭ꯔꯁꯨ ꯍꯥꯏꯔꯛꯎꯀꯣ꯫ ꯆꯥꯛ ꯑꯣꯛꯇ꯭ꯔꯤꯕꯨ, ꯍꯤꯟꯖꯥꯡ ꯑꯣꯛꯇ꯭ꯔꯤꯕꯨ ꯂꯩꯀꯣ꯫ 11? ꯍꯥ? ꯍꯣꯏ, ꯋꯥꯠꯂꯒ ꯂꯧꯑꯣ꯫ ꯍꯥꯄꯛꯀꯅꯤꯁꯦ꯫ ꯁꯤꯗ ꯂꯣꯏꯔꯕꯅꯤꯀꯣ꯫ ꯌꯦꯟꯁꯥꯡ ꯌꯥꯎꯗ꯭ꯔꯦ꯫ ꯑꯣ, ꯌꯥꯁꯦ, ꯌꯥꯁꯦ, ꯅꯪꯁꯨ꯫ ꯑꯣ꯫ ꯌꯦꯟꯁꯥꯡ ꯌꯥꯎꯗ꯭ꯔꯕꯅꯤꯀꯣ, ꯆꯥꯔꯣ, ꯍꯧꯔꯣ꯫ ꯅꯣꯏ ꯑꯣꯛꯇ꯭ꯔꯤꯒꯤ ꯍꯥꯞꯄꯅꯤꯀꯣ꯫ ꯑꯗꯨꯅ ꯃꯣꯏ ꯁꯤ ꯂꯣꯏꯔꯒ ꯑꯩꯈꯣꯏ ꯑꯃꯨꯛ ꯇꯔꯟ ꯕꯥꯏ ꯇꯔꯟ ꯆꯥꯅꯔꯒꯦꯀꯣ꯫ ꯅꯣꯏ ꯆꯥꯕ ꯍꯧꯕ ꯌꯥꯔꯦ, ꯇꯣꯝꯕ, ꯍꯥꯏꯗꯤ ꯏꯟꯖꯥꯡ ꯍꯥꯄꯛꯄꯒꯤ ꯆꯥꯕ ꯍꯧꯕ ꯌꯥꯔꯦ꯫ ꯍꯣꯏ, ꯏꯁꯤꯡ ꯑꯝꯇ ꯌꯦꯟꯕꯤꯌꯨꯁꯦ, ꯗꯤꯄꯥꯂꯤ, ꯃꯣꯏ ꯁꯤꯗ ꯏꯁꯤꯡ ꯉꯥꯏ ꯂꯩꯔꯦ, ꯑꯉꯥꯡꯈꯩꯁꯦ꯫ ꯁꯤꯒꯤ ꯆꯄꯜ ꯁꯥꯏꯁꯦ, ꯑꯩ ꯆꯥꯟꯅꯕꯁꯦ, ꯀꯩꯅꯣꯒꯤ ꯑꯣꯂꯦꯝꯄꯤꯛꯀꯤ꯫ ꯅꯪꯕꯨ ꯁꯤ ꯆꯥꯕ꯭ꯔꯣ? ꯆꯥꯗꯦ꯫ ꯀꯩꯅꯣ, ꯀꯌꯥꯝ? ꯈꯤꯇꯪ ꯋꯥꯠꯂꯦ꯫ ꯑꯣꯏ, ꯈꯤꯇꯪ ꯋꯥꯠꯂꯦ꯫ ꯑꯝꯇ ꯌꯦꯡꯒꯦꯅꯦ꯫ ꯁꯨꯝꯃꯨꯛ ꯁꯥꯡꯉꯤ ꯃꯤ꯫ ꯀꯌꯥꯝ ꯑꯝꯇ ꯌꯦꯡꯒꯦꯅꯦ꯫ ꯀꯌꯥ? ꯑꯣ, ꯆꯥꯒꯨꯝꯅꯤꯅꯦꯍꯦ꯫ ꯑꯁ, ꯑꯩꯉꯣꯟꯗ ꯌꯦꯡꯉꯨꯅꯦ꯫ ꯁꯤꯗꯤ ꯅꯪꯗꯤ ꯄꯨꯔꯥ ꯖꯥꯏꯟꯒꯤꯅꯤꯅꯦ, ꯍꯥ? ꯆꯠꯄ ꯌꯥꯔꯣꯏ ꯅꯪ꯫ ꯈꯤꯇꯪ ꯂꯥꯛꯀꯦꯒ ꯍꯥꯏꯌꯦ ꯑꯩꯉꯣꯟꯗꯒ꯫ ꯅꯪ ꯆꯠꯈꯤꯅꯨ, ꯅꯪ ꯀꯃꯥꯏꯅ ꯆꯠꯈꯤꯗꯣꯏꯅꯣ? ꯀꯩꯅꯣꯒꯤ ꯃꯅꯥꯎꯄꯥꯁꯦ, ꯂꯤꯑꯣꯅꯥꯗꯣꯒꯤ꯫ ꯑꯉꯥꯡ ꯃꯌꯥꯝ ꯆꯥꯛ ꯆꯥꯕ ꯂꯣꯏꯈ꯭ꯔꯦ꯫ ꯄꯨꯡꯗꯤ 6 ꯈꯛꯇꯪ ꯇꯥꯗ ꯉꯥꯏꯔꯤꯌꯦ꯫ ꯑꯩꯈꯣꯏꯁꯨ ꯁꯤ ꯆꯥꯔꯗꯤ ꯁꯤꯔꯅꯤ꯫ ꯑꯩꯈꯣꯏꯁꯨ ꯉꯥꯏꯍꯥꯛꯇ ꯂꯩꯈꯤꯁꯤꯗꯅ꯫ ꯂꯩꯈꯤꯁꯦ꯫ ꯑꯗꯨꯅꯦ, ꯂꯩꯈꯤꯁꯦꯕ ꯑꯩꯈꯣꯏ꯫ ꯍꯧꯖꯤꯛ ꯑꯉꯥꯡꯁꯤꯡ ꯆꯥꯕ ꯂꯣꯏꯈ꯭ꯔꯦ꯫ ꯑꯗꯨꯅ ꯃꯣꯏ ꯂꯣꯏꯔꯒ ꯑꯩꯈꯣꯏ ꯀꯣꯟꯅ ꯇꯞꯅ ꯏꯪꯅ ꯆꯥꯔꯒꯦ꯫ ꯍꯧꯖꯤꯛ ꯄꯨꯡ 6 ꯈꯛꯇꯪ, 6 ꯐꯥꯎ ꯇꯥꯗ꯭ꯔꯤꯕꯀꯣ꯫ ꯃꯊꯪ ꯃꯊꯪ ꯔꯥꯎꯟꯁꯦ ꯆꯥꯅꯗꯣꯏꯅꯤꯅ꯫ ꯑꯗꯨꯅ ꯑꯩꯈꯣꯏ ꯑꯍꯟꯈꯩꯗꯤ ꯀꯣꯟꯅ ꯏꯪꯅ ꯇꯞꯅ ꯏꯪꯅ ꯆꯥꯔꯒꯦ꯫ ꯑꯗꯨꯅ ꯑꯩ ꯉꯁꯤꯒꯤ ꯕ꯭ꯂꯣꯒꯁꯤꯗꯤ ꯃꯇꯥꯡ ꯑꯁꯤꯗ ꯂꯣꯏꯁꯤꯟꯖꯔꯒꯦ꯫ ꯑꯩ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯋꯔꯁ ꯑꯣꯏꯕꯤꯔꯒ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅꯕꯁꯨ ꯂꯩꯕꯤꯌꯣ꯫ So please be safe and be healthy. Bye bye, good night. Ciao. ꯀꯥꯔꯇꯨꯟꯗ ꯅꯝꯁꯤꯜꯂꯒ ꯄꯨꯔꯛꯑꯒ ꯁꯤꯗ ꯑꯣꯏꯅ ꯄꯩꯔꯁꯤꯔꯥ ꯍꯌꯦꯡ? ꯌꯥꯏꯌꯦ, ꯌꯥꯏꯌꯦ, ꯃꯗꯨꯁꯨ꯫ ꯀꯥꯔꯇꯨꯟꯗꯨꯗ ꯄꯤꯛ ꯄꯤꯛ ꯈꯔ ꯗꯦ, ꯀꯥꯔꯇꯨꯟ ꯍꯥꯡꯗꯣꯛꯑꯒ ꯊꯝꯃꯒꯗꯤꯅꯦ, ꯍꯨꯏꯁꯤꯡꯅꯅꯦ ꯂꯣꯏꯅꯃꯛ ꯆꯦꯟꯒꯅꯦꯕ꯫ ꯁꯤꯗ ꯑꯩꯈꯣꯏꯒꯤ ꯁꯤꯒꯤ ꯃꯈꯥ ꯊꯝꯗꯣꯏꯔ ꯁꯤ ꯄꯣꯠꯁꯦ? ꯑꯣ, ꯑꯗꯨꯅ ꯅꯠꯇ꯭ꯔꯗꯤ, ꯑꯣ, ꯌꯥꯏꯌꯦ꯫ ꯑꯁꯣꯝꯗ ꯊꯝꯒꯦ꯫ ꯑꯣ, ꯌꯥꯔꯦ, ꯌꯥꯔꯦ꯫ ꯁꯣꯝꯗ꯫ ꯅꯠꯇ꯭ꯔꯗꯤ ꯍꯨꯏꯅ ꯆꯦꯟꯒꯅꯦꯕ꯫ ꯃꯄꯥꯗ ꯊꯝꯒꯦ꯫ ꯑꯗꯨꯅ bye bye, good night.